ꯉꯁꯤꯁꯤ ꯑꯩꯅ ꯃꯅꯤꯄꯨꯔ ꯃꯤꯌꯥꯝ ꯑꯗꯨꯒ ꯁ꯭ꯇꯦꯠ ꯒꯣꯚꯔꯟꯃꯦꯟꯠꯇ ꯍꯥꯏꯖꯈꯤꯕꯒꯤ ꯃꯇꯨꯡ ꯏꯟꯅ ꯉꯁꯤ ꯑꯁꯤ ꯑꯩꯒꯤ ꯃꯅꯤꯄꯨꯔ ꯈꯣꯡꯆꯠ ꯍꯥꯏꯕ ꯇꯥꯔꯦ ꯁꯥꯏꯀ꯭ꯂꯤꯡ ꯐꯣꯔ ꯄꯤꯁ ꯏꯟ ꯃꯅꯤꯄꯨꯔꯒꯤ ꯈꯣꯡꯆꯠ ꯑꯁꯤꯒ ꯃꯔꯤ ꯂꯩꯅꯅ ꯉꯁꯤ ꯗꯦꯠ 17 ꯑꯁꯤ ꯆꯨꯔꯆꯥꯟꯄꯨꯔ ꯆꯪꯅꯅꯕ ꯑꯗꯨꯃꯥꯏꯅ ꯑꯩ ꯄ꯭ꯂꯥꯟ ꯇꯧꯖꯕꯅꯤ ꯑꯗꯨꯕꯨ ꯆꯥꯟꯗꯦꯜꯗ ꯑꯩꯒꯤ ꯄꯤꯁ ꯀꯦꯝꯄꯦꯟꯗ ꯁ꯭ꯇꯦꯠ ꯒꯣꯚꯔꯟꯃꯦꯟꯠꯀꯤ ꯃꯥꯏꯀꯩꯗꯒꯤ ꯑꯊꯤꯡꯕ ꯄꯤꯔꯛꯈ꯭ꯔꯕ ꯃꯇꯨꯡ ꯉꯔꯥꯡ ꯑꯁꯤ ITLFꯀꯤ ꯃꯥꯏꯀꯩꯗꯒꯤꯁꯨ ꯄ꯭ꯔꯦꯁ ꯁ꯭ꯇꯦꯠꯃꯦꯟꯠ ꯑꯃ ꯊꯣꯛꯂꯛꯄꯒ ꯂꯣꯏꯅꯅ ꯑꯩꯁꯤ ꯆꯨꯔꯆꯥꯟꯄꯨꯔ ꯂꯥꯟꯁꯤꯜꯂꯛꯇꯅꯕ ꯋꯥꯔꯅꯤꯡ ꯑꯃꯁꯨ ꯂꯩꯔꯦ ꯍꯥꯏꯔꯤꯕ ꯋꯥꯔꯅꯤꯡ ꯑꯁꯤꯒꯤ ꯃꯇꯥꯡꯗ ꯁ꯭ꯇꯦꯠ ꯒꯣꯚꯔꯟꯃꯦꯟꯠꯀꯤ ꯃꯥꯏꯀꯩꯗꯒꯤ ꯉꯁꯤ ꯑꯌꯨꯛ ꯄꯨꯡ 9 ꯐꯥꯎꯕꯒꯤ ꯃꯅꯨꯡꯗ ꯍꯥꯏꯔꯤꯕ ITLFꯀꯤ ꯄ꯭ꯔꯦꯁ ꯔꯤꯂꯤꯁ ꯑꯗꯨꯒꯤ ꯃꯇꯥꯡꯗ ꯆꯞ ꯆꯥꯕ ꯁ꯭ꯇꯦꯠ ꯒꯣꯚꯔꯟꯃꯦꯟꯠꯀꯤ ꯃꯥꯏꯀꯩꯗꯒꯤ ꯄꯥꯎꯈꯨꯝ ꯄꯤꯒꯗꯕꯅꯤ ꯍꯥꯏꯅ ꯑꯩꯍꯥꯛꯅ ꯊꯝꯖꯈꯤꯕꯅꯤ ꯑꯗꯨꯕꯨ ꯁ꯭ꯇꯦꯠ ꯒꯣꯚꯔꯟꯃꯦꯟꯠꯀꯤ ꯃꯥꯏꯀꯩꯗꯒꯤ ꯍꯥꯏꯔꯤꯕ ꯊꯕꯛ ꯊꯧꯔꯝꯁꯤꯡ ꯑꯁꯤ ꯑꯃꯠꯇ ꯂꯧꯈꯠꯂꯛꯇꯕꯅ ꯃꯔꯝ ꯑꯣꯏꯔꯀꯥꯟꯗ ꯉꯁꯤ ꯑꯁꯤ ꯆꯤꯐ ꯃꯤꯅꯤꯁꯇꯔꯒꯤ ꯑꯣꯐꯤꯁꯇ ꯆꯠꯆꯔꯒ ꯑꯦꯁꯦꯝꯕ꯭ꯂꯤ ꯂꯩꯕꯅꯤꯅ ꯃꯍꯥꯛ ꯃꯁꯥ ꯎꯅꯗ꯭ꯔꯒꯁꯨ ꯑꯩꯍꯥꯛꯀꯤ ꯗꯤꯃꯥꯟ ꯈꯔ ꯃꯍꯥꯛꯀꯤ ꯑꯣꯐꯤꯁꯇ ꯑꯗꯨꯃꯥꯏꯅ ꯁꯕꯃꯤꯠ ꯇꯧꯅꯕ ꯄ꯭ꯂꯥꯟ ꯇꯧꯖꯕꯅꯤ ꯑꯗꯨꯕꯨ ꯑꯩꯍꯥꯛꯀꯤ ꯁꯕꯃꯤꯠ ꯇꯧꯕꯒꯤ ꯄ꯭ꯂꯥꯟꯁꯤ ꯉꯁꯤ ꯅꯨꯡꯊꯤꯜ ꯄꯨꯡ 3 ꯆꯞ ꯆꯥꯅ ꯑꯩꯁꯤ ꯑꯣꯐꯤꯁꯇ ꯁꯕꯃꯤꯠ ꯇꯧꯅꯕ ꯊꯧꯔꯥꯡꯖꯕꯅꯤ ꯑꯗꯨꯕꯨ ꯑꯩꯍꯥꯛꯅ ꯉꯔꯥꯡꯗꯒꯤ ꯍꯣꯜ ꯇꯧꯔꯒ ꯂꯩꯖꯔꯤꯕ ꯑꯩꯈꯣꯏꯒꯤ ꯊꯧꯕꯥꯜ ꯑꯄꯨꯟꯕ ꯀ꯭ꯂꯕ 53ꯒꯤ ꯁꯪꯂꯦꯟꯗꯒꯤ ꯊꯣꯛꯂꯛꯄꯗ ꯉꯁꯤ ꯑꯁꯤꯒꯤ ꯊꯧꯕꯥꯜꯒꯤ ꯋꯥꯏꯊꯧ ꯑꯥꯎꯠꯄꯣꯁꯠ ꯃꯄꯥꯗ ꯃꯁꯤꯡ ꯌꯥꯝꯂꯕ ꯁ꯭ꯇꯦꯠ ꯁꯦꯀ꯭ꯌꯨꯔꯤꯇꯤ ꯐꯣꯔꯁ ꯃꯌꯥꯝꯅ ꯑꯩꯒꯤ ꯈꯣꯡꯆꯠ ꯑꯁꯤ ꯃꯇꯝ ꯊꯤꯟꯊꯍꯟꯕꯒ ꯂꯣꯏꯅꯅ ꯃꯇꯝ ꯈꯔ ꯗꯤꯇꯦꯟ ꯇꯧꯗꯨꯅ ꯊꯝꯃꯤ ꯁꯤꯒꯤꯗꯃꯛꯇꯁꯨ ꯁ꯭ꯇꯦꯠ ꯒꯣꯚꯔꯟꯃꯦꯟꯠꯅ ꯍꯧꯖꯤꯛ ꯑꯩꯒꯤ ꯏꯐꯝꯗ ꯇꯧꯕꯤꯔꯤꯕ ꯁꯤꯒꯨꯝꯕ ꯄꯤꯁꯀꯤ ꯈꯣꯡꯆꯠ ꯑꯁꯤꯗ ꯑꯊꯤꯡꯕ ꯄꯤꯕꯤꯔꯤꯕ ꯃꯌꯥꯝ ꯑꯁꯤ ꯑꯩ ꯑꯗꯨꯛꯀꯤ ꯃꯇꯤꯛ ꯅꯨꯡꯉꯥꯏꯖꯗꯦ ꯑꯗꯨꯝ ꯑꯣꯏꯅꯃꯛ ꯊꯦꯡꯉꯁꯨ ꯃꯝꯃꯁꯨ ꯑꯩ ꯁꯨꯡꯁꯣꯏ ꯁꯣꯏꯗꯅ ꯆꯤꯐ ꯃꯤꯅꯤꯁꯇꯔꯒꯤ ꯕꯪꯒ꯭ꯂꯣ ꯆꯪꯖꯟꯅꯕ ꯑꯗꯨꯃꯥꯏꯅ ꯄ꯭ꯂꯥꯟ ꯇꯧꯖꯔꯤ ꯑꯗꯨꯝ ꯑꯣꯏꯅꯃꯛ ꯑꯩꯅ ꯂꯥꯛꯆꯔꯤꯕ ꯈꯣꯡꯆꯠ ꯑꯁꯤꯗꯤ ꯃꯅꯤꯄꯨꯔ ꯃꯤꯌꯥꯝꯒꯤ ꯁꯥꯟꯇꯤꯒꯤꯗꯃꯛꯇ ꯆꯠꯆꯕ ꯈꯣꯡꯆꯠ ꯑꯃ ꯑꯣꯏꯕꯅꯤꯅ ꯁ꯭ꯇꯦꯠ ꯒꯣꯚꯔꯟꯃꯦꯟꯠꯀꯤ ꯃꯥꯏꯀꯩꯗꯒꯤꯁꯨ ꯆꯞ ꯆꯥꯅ ꯏꯅꯤꯁꯤꯌꯦꯇꯤꯚ ꯂꯧꯕꯤꯔꯛꯀꯗ꯭ꯔꯥ ꯍꯥꯏꯅ ꯈꯟꯖꯕꯅꯤ ꯑꯗꯨꯕꯨ ꯃꯅꯤꯄꯨꯔꯗ ꯄꯤꯁ ꯄꯨꯔꯛꯅꯕꯒꯤꯗꯃꯛꯇ ꯌꯥꯝꯅ ꯀꯟꯅ ꯍꯣꯠꯅꯔꯤ ꯍꯥꯏꯔꯤꯕ ꯉꯁꯤꯒꯤ ꯑꯁꯤꯒꯨꯝꯂꯕ ꯄꯣꯄꯨꯂꯔ ꯒꯣꯚꯔꯟꯃꯦꯟꯠ ꯑꯁꯤꯅꯗꯤ ꯑꯩꯍꯥꯛꯀꯤ ꯄꯤꯁ ꯈꯣꯡꯆꯠꯁꯤꯗ ꯉꯁꯤꯃꯛ ꯄꯨꯡꯐꯝ ꯑꯁꯤꯃꯛꯇ ꯐꯥꯎꯕ ꯌꯥꯝꯅ ꯀꯟꯅ ꯊꯤꯡꯕꯒꯤ ꯃꯁꯛ ꯃꯑꯣꯡ ꯑꯃ ꯆꯠꯊꯔꯛꯄ ꯑꯁꯤꯅꯗꯤ ꯒꯣꯚꯔꯟꯃꯦꯟꯠꯁꯦ ꯋꯥꯟ ꯁꯥꯏꯗꯦꯠ ꯑꯣꯏꯔꯕ꯭ꯔꯥ ꯍꯥꯏꯕꯒꯤ ꯑꯩꯉꯣꯟꯗ ꯆꯤꯡꯅꯕ ꯑꯃ ꯂꯩ ꯑꯗꯨꯕꯨ ꯑꯩꯅ ꯁ꯭ꯇꯦꯠ ꯒꯣꯚꯔꯟꯃꯦꯟꯠꯇ 15 ꯗꯦꯖꯀꯤ ꯃꯇꯝ ꯑꯃ ꯉꯁꯤ ꯑꯁꯤ ꯁꯨꯡꯁꯣꯏ ꯁꯣꯏꯗꯅ ꯊꯥꯅꯕ ꯄ꯭ꯂꯥꯟ ꯇꯧꯖꯔꯤ ꯄꯣꯏꯟꯠ ꯈꯔꯒ ꯂꯣꯏꯅꯅ ꯍꯥꯏꯔꯤꯕ 15 ꯗꯦꯖꯁꯤꯒꯤ ꯃꯅꯨꯡꯗ ꯁ꯭ꯇꯦꯠ ꯒꯣꯚꯔꯟꯃꯦꯟꯠꯀꯤ ꯃꯥꯏꯀꯩꯗꯒꯤ ꯃꯅꯤꯄꯨꯔ ꯃꯤꯌꯥꯝꯒꯤꯗꯃꯛꯇ ꯑꯗꯨꯒ ꯑꯩꯒꯤ ꯄꯤꯁ ꯔꯦꯂꯤ ꯑꯁꯤꯒꯤꯗꯃꯛꯇ ꯍꯥꯏꯕ ꯇꯥꯔꯦ ꯃꯇꯤꯛ ꯆꯥꯕ ꯊꯕꯛ ꯊꯧꯔꯝ ꯑꯃꯠꯇ ꯂꯧꯈꯠꯂꯛꯇꯕ ꯑꯩꯅ ꯄꯤꯖꯔꯤꯕ ꯄꯣꯏꯟꯠꯁꯤꯡ ꯑꯁꯤ ꯊꯕꯛꯇ ꯑꯣꯟꯊꯣꯔꯛꯇꯕ ꯇꯥꯔꯒꯗꯤ ꯋꯥꯟ ꯁꯥꯏꯗꯦꯠ ꯑꯣꯏꯕ ꯑꯗꯨꯒꯨꯝꯂꯕ ꯄꯣꯄꯨꯂꯔ ꯒꯣꯚꯔꯟꯃꯦꯟꯠ ꯑꯃꯅꯤ ꯍꯥꯏꯅ ꯃꯅꯤꯄꯨꯔ ꯃꯤꯌꯥꯝꯒꯤ ꯏꯟꯇꯔꯦꯁꯇ ꯂꯥꯎꯊꯣꯛꯅꯕ ꯁꯦꯝ ꯁꯥꯕ ꯂꯣꯏꯖꯔꯦ